ꯇꯦꯇꯨꯒꯤ ꯄ꯭ꯔꯦꯡꯛ ꯇꯧꯕꯗꯣ, ꯅꯦ, ꯃꯤꯅꯅꯦ, ꯐꯖꯕ ꯂꯣꯟꯗꯅꯦꯀꯣ, ꯑꯗꯨꯝ ꯀꯃꯦꯟꯗ ꯃꯣꯏꯅ ꯍꯥꯏꯅꯩ, "ꯇꯦꯇꯨ ꯍꯛꯄ ꯈꯨꯗꯤꯡꯃꯛ ꯀꯩꯅꯣ ꯇꯧꯗꯦ, ꯍꯥꯏꯗꯤ ꯃꯊꯣꯡ ꯆꯥꯗꯕ ꯑꯣꯏꯗꯦ ꯈꯣꯠꯇꯦꯅ" ꯍꯥꯏꯔꯛꯑꯦꯕ꯫ ꯑꯗꯨꯒꯤ ꯃꯇꯥꯡꯗ ꯀꯩ ꯍꯥꯏꯅꯤꯡꯉꯦ? ꯈꯔ ꯀꯃꯦꯟꯗ ꯍꯥꯏꯋꯦꯕ, "ꯑꯁ, ꯑꯩꯁꯨ ꯇꯦꯇꯨ ꯍꯛꯑꯦ, ꯑꯗꯣ ꯑꯩ ꯉꯥꯎꯁꯤꯟꯅꯗꯦ, ꯑꯩ ꯑꯗꯨꯃꯥꯏꯅ ꯃꯊꯣꯡ ꯆꯥꯗꯕꯗꯤ ꯑꯣꯏꯗꯦ" ꯀꯥꯏ ꯀꯃꯦꯟꯗ ꯍꯥꯏꯕ ꯌꯥꯎꯋꯦꯕ꯫ ꯀꯔꯂꯤ ꯍꯦꯌꯔ ꯑꯣꯏꯕꯁꯤꯡꯒꯤꯗꯤ ꯌꯥꯝꯅ ꯀꯥꯟꯅꯒꯗꯕ ꯄꯣꯠꯅꯦ꯫ ꯆꯦꯕꯤ, ꯅꯍꯥꯟ ꯑꯩꯈꯣꯏ ꯕꯥꯅ ꯅꯪꯉꯣꯟꯗ ꯉꯥꯡꯕꯗꯣ ꯅꯪ ꯁꯥꯎꯅꯤꯡꯕ꯭ꯔꯥꯅꯦ? ꯂꯥ, ꯂꯥ, ꯂꯥ꯫ Hello guys, welcome back to my channel. ꯃꯌꯥꯝ, ꯉꯁꯤꯒꯤ ꯚꯤꯗꯤꯑꯣꯁꯤꯗꯤ ꯑꯗꯨꯝ day in my life, day in my life ꯅꯠꯇꯦ, ꯉꯁꯤ ꯅꯨꯃꯤꯠꯁꯤ ꯀꯩꯀꯩ ꯇꯧꯒꯦ ꯍꯥꯏꯕꯗꯣ ꯑꯗꯨꯝ ꯅꯝꯖꯔꯛꯀꯦ꯫ ꯑꯗꯣ ꯉꯁꯤꯁꯦ ꯆꯦꯕꯦꯝꯒꯤ ꯁ꯭ꯄꯦꯁꯦꯜ ꯗꯦꯒꯨꯝꯕꯅꯦꯕꯀꯣ꯫ ꯉꯁꯤ ꯆꯦꯕꯦꯝꯒꯤ ꯑꯍꯨꯝꯁꯨꯕ ꯏꯁꯩ ꯁꯛꯇꯣꯏꯅꯦꯕꯀꯣ꯫ ꯑꯗꯨꯒꯤꯁꯨ ꯑꯩꯁꯦ ꯆꯠꯇꯣꯏꯅꯦ꯫ ꯑꯗꯣ ꯑꯩꯁꯦ ꯃꯦꯟꯂꯤ ꯑꯣꯏꯅ ꯑꯉꯥꯡ ꯁꯦꯟꯅꯕꯅꯦ ꯆꯠꯇꯣꯏꯁꯦ꯫ ꯑꯗꯣ ꯗꯥ ꯂꯟꯆꯦꯟꯕꯅ ꯉꯁꯤꯗꯤ ꯌꯥꯝ ꯊꯨꯅ ꯂꯣꯏꯁꯤꯜꯂꯛꯑꯣ ꯍꯥꯏꯌꯦꯕ꯫ ꯑꯩꯈꯣꯏ ꯄꯨꯡ 11 ꯅꯪꯅꯕ ꯀꯩꯅꯣ ꯇꯧꯅꯤ ꯍꯥꯏꯕ꯫ ꯑꯗꯣ ꯑꯩ ꯍꯥꯟꯅ ꯂꯥꯏ ꯙꯨꯛ ꯊꯥꯗꯣꯛꯎꯔꯒꯦ, ꯑꯗꯨꯒ ꯆꯥꯛ ꯏꯁꯤꯡ ꯐꯠ ꯐꯠ ꯊꯣꯡꯉꯒ ꯆꯥꯔꯒ ꯆꯠꯅꯕ ꯇꯧꯔꯁꯦ꯫ ꯃꯌꯥꯝ, ꯑꯩ ꯙꯨꯛ ꯊꯥꯕ ꯈꯣꯠꯄꯁꯨ ꯂꯣꯏꯔꯦ, ꯑꯗꯨꯒ ꯆꯥꯛꯁꯨ ꯊꯣꯡꯉꯦꯕꯀꯣ꯫ ꯑꯩ ꯆꯥꯛ ꯊꯣꯡꯕꯗꯣ ꯀꯥꯎꯗꯨꯅ ꯚꯤꯗꯤꯑꯣ ꯅꯝꯍꯧꯗ꯭ꯔꯦ, ꯑꯗꯨꯝ ꯍꯥꯊꯨ ꯍꯥꯊꯨ ꯇꯧꯕꯗꯣꯀꯣ꯫ ꯑꯗꯣ ꯑꯩ ꯍꯧꯖꯤꯛꯁꯦ ꯀꯩꯅꯣ ꯇꯧꯒꯦ ꯇꯧꯕꯅꯦꯕ, ꯁꯝꯁꯦ ꯂꯣꯏꯅ ꯆꯣꯠꯂꯦꯗꯅ, ꯁꯝꯁꯦ ꯍꯥꯏꯗꯤ ꯗ꯭ꯔꯥꯏ ꯇꯧꯊꯣꯛꯑꯒ ꯐꯖꯅ ꯆꯠꯀꯦ ꯇꯧꯕꯅꯦꯕ꯫ ꯂꯣꯏꯅ ꯗꯥ ꯂꯟꯆꯦꯟꯕ ꯈꯣꯏ ꯂꯥꯛꯑꯅꯤꯕꯀꯣ, ꯑꯗꯣ ꯊꯣꯛꯇ꯭ꯔꯣꯕꯅꯤꯅ ꯁꯝꯁꯦ ꯍꯥꯏꯅ ꯁꯨꯃꯥꯏꯅ ꯆꯣꯠꯂ ꯆꯠꯄꯗꯣ, ꯗ꯭ꯔꯣꯞ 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 ꯇꯥꯔ ꯆꯠꯄꯗꯣ ꯅꯨꯡꯉꯥꯏꯇ꯭ꯔꯦꯕꯀꯣ꯫ ꯑꯗꯨꯒꯤ ꯑꯔꯒꯥꯔꯣꯒꯤ ꯍꯦꯌꯔ ꯗ꯭ꯔꯥꯏꯌꯔꯁꯤꯅ ꯀꯪꯍꯟꯗꯣꯏꯅꯦꯕꯀꯣ꯫ ꯃꯌꯥꯝ, ꯑꯩꯅ ꯁꯤꯖꯤꯟꯅꯗꯣꯏꯕ ꯍꯦꯌꯔ ꯗ꯭ꯔꯥꯏꯌꯔꯁꯦ ꯑꯔꯒꯥꯔꯣꯒꯤ ꯁ꯭ꯇꯥꯏꯜ ꯄ꯭ꯔꯣ ꯍꯦꯌꯔ ꯗ꯭ꯔꯥꯏꯌꯔꯅꯦꯕꯀꯣ꯫ ꯑꯗꯣ ꯃꯥꯒꯤ ꯃꯣꯗꯦꯜꯁꯦ 1120 HDꯅꯦ, ꯑꯗꯨꯒ 2000 ꯋꯥꯠꯅꯦ꯫ ꯑꯗꯨꯒꯤ ꯃꯊꯛꯇ 2 ꯌꯔꯁ ꯋꯥꯔꯦꯟꯇꯤꯅꯦꯕꯀꯣ ꯃꯣꯏꯅ ꯄꯤꯔꯛꯏꯁꯦ꯫ ꯑꯗꯣ ꯃꯌꯥꯝ, ꯀꯃꯥꯏꯅ ꯁꯤꯖꯤꯟꯅꯗꯣꯏꯅꯣ ꯍꯥꯏꯕꯁꯨ ꯃꯌꯥꯝꯗ ꯍꯥꯏꯐꯦꯠꯇꯪ ꯇꯥꯛꯆꯔꯛꯀꯦ꯫ ꯑꯍꯥꯟꯕꯒꯤ ꯕꯇꯟꯁꯤꯅ ꯀꯨꯂꯔꯒꯤ ꯑꯣꯏꯅ ꯕꯇꯟ ꯑꯃꯈꯛ ꯄꯤꯕꯤꯔꯦ꯫ ꯑꯗꯨꯒ ꯑꯅꯤꯁꯨꯕꯒꯤꯁꯤꯅ ꯃꯥꯒꯤ ꯁ꯭ꯄꯤꯗꯁꯦ, ꯕꯇꯟꯁꯦ 1, 2 ꯑꯅꯤꯔꯛ ꯄꯤꯔꯦ꯫ ꯑꯗꯨꯒ ꯃꯌꯥꯝ, ꯑꯍꯨꯝꯁꯨꯕꯁꯤꯅ ꯃꯥꯒꯤ ꯇꯦꯝꯄꯔꯦꯆꯔꯁꯤꯅꯦꯕꯀꯣ꯫ ꯇꯦꯝꯄꯔꯦꯆꯔꯁꯦ 1, 2, 3 ꯁꯨꯃꯥꯏꯅ ꯑꯍꯨꯝ ꯊꯣꯛꯅ ꯄꯤꯌꯦ ꯇꯦꯝꯄꯔꯦꯆꯔꯒꯤꯁꯤꯅ꯫ ꯍꯦꯌꯔ ꯗ꯭ꯔꯥꯏꯌꯔꯗ ꯑꯦꯇꯦꯆ ꯇꯧꯅꯕ ꯄ꯭ꯔꯗꯛ ꯑꯍꯨꯝ ꯑꯃꯁꯨ ꯁꯤꯗ ꯂꯩꯔꯦ꯫ ꯁꯤꯁꯦ ꯀꯃꯥꯏꯅ ꯌꯨꯁ ꯇꯧꯅꯤ ꯍꯥꯏꯕꯗꯣ ꯃꯌꯥꯝ ꯄꯨꯟꯅ ꯌꯦꯡꯃꯤꯟꯅꯔꯁꯦ꯫ ꯁꯤ ꯁꯦꯡꯗꯣꯛꯄꯁꯨ ꯌꯥꯝ ꯂꯥꯏꯕꯀꯣ꯫ ꯁꯤ ꯃꯈꯨꯝꯁꯦ ꯍꯥꯡꯗꯣꯛꯑꯀꯥꯟꯗ ꯁꯦꯡꯗꯣꯛꯄ ꯌꯥꯏꯕꯀꯣ꯫ ꯑꯗꯨꯒ ꯍꯥꯟꯅ ꯑꯦꯇꯦꯆꯃꯦꯟ ꯀꯩꯝꯇ ꯁꯤꯖꯤꯟꯅꯗ꯭ꯔꯤꯉꯩꯗ ꯍꯥꯟꯅ ꯍꯦꯌꯔ ꯗ꯭ꯔꯥꯏꯌꯔ ꯇꯧꯒꯗꯕꯅꯦ꯫ ꯑꯗꯨ ꯍꯥꯟꯅ ꯇꯧꯖꯔꯛꯑꯒꯦ꯫ ꯑꯗꯨꯅ ꯃꯌꯥꯝ, ꯃꯊꯪꯗꯤ ꯀꯣꯝ ꯅꯣꯖꯜ ꯑꯦꯇꯦꯆꯃꯦꯟꯁꯦ ꯑꯃꯨꯛ ꯁꯤꯖꯤꯟꯅꯔꯛꯀꯦ꯫ ꯁꯤ ꯁꯤꯖꯤꯟꯅꯗꯕ ꯌꯥꯗꯕ ꯑꯃꯅꯦꯕꯀꯣ꯫ ꯁꯤꯁꯤꯅ ꯁꯝ ꯍꯥꯠꯄꯒꯤ ꯊꯧꯗꯥꯡꯁꯨ ꯂꯧꯔꯦ, ꯍꯦꯌꯔ ꯗ꯭ꯔꯥꯏꯁꯨ ꯑꯣꯏꯍꯜꯂꯦ, ꯑꯗꯨꯒ ꯁꯤꯅ ꯋꯤꯗꯥꯎꯠ ꯐꯤꯖꯅꯤꯡꯁꯨ ꯑꯣꯏꯍꯜꯂꯦꯕꯀꯣ꯫ ꯁꯤ ꯁꯤꯖꯤꯟꯅꯔꯒ ꯑꯃꯨꯛ ꯃꯌꯥꯝꯗ ꯑꯃꯨꯛ ꯎꯠꯆꯔꯛꯑꯒꯦ꯫ ꯑꯗꯨ ꯃꯌꯥꯝ, ꯁꯤꯁꯤ ꯑꯃꯨꯛ ꯂꯧꯊꯣꯛꯈ꯭ꯔꯁꯦ꯫ ꯂꯧꯊꯣꯛꯄꯁꯨ ꯌꯥꯝ ꯂꯥꯏꯕꯀꯣ, ꯁꯨꯃꯥꯏꯅ ꯇꯧꯔ ꯂꯧꯊꯣꯛꯑ ꯂꯣꯏꯔꯦ꯫ ꯃꯊꯪꯗ ꯀꯟꯁꯦꯟꯇ꯭ꯔꯦꯠ ꯅꯣꯖꯜꯁꯦ ꯃꯌꯥꯝ ꯂꯧꯔꯒꯦ, ꯑꯗꯨꯒ ꯁꯤꯗ ꯑꯗꯨꯝ ꯁꯨꯃꯥꯏꯅ ꯍꯥꯞꯆꯤꯟꯈ꯭ꯔꯒꯦ꯫ ꯍꯥꯞꯆꯤꯟꯕꯁꯨ ꯌꯥꯝ ꯂꯥꯏꯌꯦꯕꯀꯣ꯫ ꯁꯨꯃꯥꯏꯅ ꯍꯥꯞꯆꯤꯜꯂꯒꯦ, ꯑꯗꯨꯒ ꯁꯝꯖꯦꯠ ꯄꯥꯏꯔꯒ ꯇꯧꯔꯛꯑꯒꯦ꯫ ꯃꯌꯥꯝ, ꯑꯩꯒꯤ ꯍꯦꯌꯔ ꯁ꯭ꯇꯥꯏꯜꯁꯦ ꯁꯨꯃꯥꯏꯅ ꯂꯩꯔꯦ꯫ ꯃꯌꯥꯝꯁꯨ ꯁꯨꯃꯥꯏꯅ ꯃꯑꯣꯡ ꯁꯦꯝꯕ ꯌꯥꯏ꯫ ꯁꯤ ꯑꯃꯨꯛ ꯂꯧꯊꯣꯛꯑꯁꯦ꯫ ꯑꯗꯨ ꯃꯌꯥꯝ, ꯁꯤ ꯑꯍꯨꯝꯁꯨꯕꯁꯤꯅꯀꯣ ꯗꯤꯐ꯭ꯌꯨꯖꯔꯅꯦ꯫ ꯑꯗꯣ ꯁꯤꯁꯦ ꯑꯅꯝꯕꯅ ꯃꯦꯟꯂꯤ ꯑꯣꯏꯅ ꯀꯔꯂꯤ ꯍꯦꯌꯔꯒꯤꯅꯦꯕꯀꯣ꯫ ꯑꯗꯣ ꯀꯅꯥꯒꯨꯝꯕ ꯍꯥꯏꯗꯤ ꯀꯔꯂꯤ ꯍꯦꯌꯔ ꯑꯣꯏꯕꯒꯨꯝꯕ, ꯁꯝ ꯈꯣꯏꯕꯒꯨꯝꯕꯒꯤꯗꯤ ꯌꯥꯝ ꯊꯤꯅ ꯀꯥꯟꯅꯒꯅꯤ꯫ ꯑꯁꯤ ꯀꯃꯥꯏꯅ ꯁꯤꯖꯤꯟꯅꯗꯣꯏꯅꯣ ꯍꯥꯏꯕꯗꯣ ꯃꯌꯥꯝꯗ ꯍꯥꯏꯐꯦꯠ ꯎꯠꯆꯔꯛꯀꯦ꯫ ꯀꯔꯂꯤ ꯍꯦꯌꯔ ꯑꯣꯏꯕꯁꯤꯡꯒꯤꯗꯤ ꯌꯥꯝꯅ ꯀꯥꯟꯅꯒꯗꯕ ꯄꯣꯠꯅꯦ꯫ ꯑꯩ ꯁꯤꯖꯤꯟꯅꯔꯛꯀꯦ꯫ ꯁꯨꯃꯥꯏꯅ ꯊꯝꯃꯅꯤ꯫ ꯑꯗꯣ ꯃꯌꯥꯝ, ꯁꯝꯁꯦ ꯁꯨꯃꯥꯏꯅ ꯂꯩꯔꯦ꯫ ꯁꯤꯒꯤ ꯑꯒꯥꯔꯣꯒꯤ ꯍꯦꯌꯔ ꯗ꯭ꯔꯥꯏꯌꯔꯁꯦ ꯄꯥꯝꯕꯤ ꯇꯥꯔꯗꯤ ꯑꯩ ꯗꯤꯁꯀ꯭ꯔꯤꯞꯁꯟꯗ ꯂꯤꯡꯛ ꯍꯥꯞꯆꯔꯝꯒꯦ꯫ ꯑꯗꯨꯝ ꯃꯌꯥꯝ ꯆꯪꯉꯒ ꯑꯗꯨꯝ ꯂꯩꯕ ꯈꯣꯠꯄ ꯌꯥꯔꯅꯤ꯫ ꯆꯦ ꯕꯦꯝꯁꯨ ꯐꯣꯟ ꯇꯧꯔꯦ꯫ ꯍꯜꯂꯣ? ꯆꯦ ꯕꯦꯝ ꯐꯣꯟ ꯇꯧꯔꯦ꯫ ꯑꯩ ꯂꯣꯏꯔꯦ, ꯑꯩ ꯂꯣꯏꯔꯦ꯫ ꯑꯩ ꯁꯣꯝꯗ ꯍꯦꯌꯔ ꯗ꯭ꯔꯥꯏꯌꯔ ꯇꯧꯔꯝꯕꯅꯦ, ꯂꯣꯏꯔꯦ꯫ ꯍꯦꯌꯔ ꯗ꯭ꯔꯥꯏꯌꯔ ꯇꯧꯔꯝꯕꯅꯦ꯫ ꯂꯣꯏꯔꯦ꯫ ꯍꯥ? ꯗ꯭ꯔꯥꯏꯌꯔ ꯂꯥꯛꯄꯗꯩ ꯅꯨꯡꯉꯥꯏꯔꯦ, ꯑꯩ ꯁꯝꯒ ꯂꯣꯏꯅ ꯀꯪ ꯂꯣꯏꯔꯦ꯫ ꯍꯣꯏ꯫ ꯑꯗꯨ ꯃꯌꯥꯝ, ꯕ꯭ꯂꯣꯒꯁꯦ ꯃꯈꯥ ꯇꯥꯔꯁꯦ꯫ ꯆꯦꯕꯦꯝꯒꯤ ꯑꯍꯨꯝꯁꯨꯕ ꯏꯁꯩ ꯁꯛꯇꯣꯏꯅꯤ꯫ ꯑꯗꯣ ꯏꯁꯩꯗꯣ ꯌꯥꯝ ꯐꯖꯩꯕꯀꯣ, ꯆꯦꯕꯦꯝꯒꯤ ꯏꯁꯩꯗꯣ꯫ ꯑꯁ, ꯑꯩ ꯉꯥꯎꯋꯦ ꯍꯥꯏꯁꯤꯅꯤ꯫ ꯁꯤ ꯍꯟꯗꯛꯀꯤ ꯑꯍꯨꯝꯁꯨꯕ ꯏꯁꯩꯁꯤꯗꯤ ꯑꯃ ꯅꯨꯡꯁꯤꯕꯒꯤ ꯌꯦꯅꯤꯡ ꯍꯨꯜꯂꯛꯄꯗꯣ꯫ ꯑꯁ, ꯀꯃꯥꯏ ꯍꯥꯏꯇꯥꯔꯦ? ꯈꯪꯗꯦ, ꯌꯥꯝꯅ ꯔꯣꯃꯥꯟꯇꯤꯛ, ꯈꯪꯗꯦꯗ, ꯌꯥꯝꯅ ꯅꯨꯡꯁꯤꯕ ꯄꯣꯛꯄꯗꯣ꯫ ꯈꯪꯗꯦ, ꯔꯣꯃꯥꯟꯇꯤꯛ ꯁꯣꯡ ꯑꯣꯏꯗꯣꯏ ꯑꯣꯏꯔꯝꯒꯅꯦꯕꯀꯣ꯫ ꯔꯣꯃꯥꯟꯇꯤꯛ ꯁꯣꯡ ꯍꯥꯏꯔꯁꯨ ꯌꯥꯏꯑꯕꯀꯣ꯫ ꯑꯗꯨꯝ ꯊꯃꯣꯏꯗ ꯅꯨꯡꯁꯤ ꯅꯨꯡꯉꯣꯟ ꯐꯥꯔꯛꯄ ꯑꯗꯨꯒꯨꯝꯕ ꯏꯁꯩ ꯑꯣꯏꯌꯦꯕꯀꯣ꯫ ꯑꯗꯨꯒ ꯇꯥꯕꯗ ꯌꯥꯝꯅ ꯄꯤꯁ ꯑꯣꯏꯔꯒ ꯑꯃ ꯂꯩꯗꯥꯏꯅꯦ, ꯑꯁ, ꯇꯥꯕ ꯑꯗꯨꯝ ꯅꯨꯡꯉꯥꯏꯕꯗꯣ ꯑꯗꯨ ꯑꯣꯏꯕꯅꯦꯕꯀꯣ꯫ ꯑꯗꯣ ꯑꯩ ꯂꯥꯏꯚ ꯑꯣꯏꯅ ꯇꯥꯔꯨꯔꯒꯦ꯫ ꯑꯗꯣ ꯃꯌꯥꯝ, ꯑꯗꯨꯒꯤ ꯕ꯭ꯂꯣꯒꯅꯤ ꯉꯁꯤꯁꯦ꯫ ꯑꯗꯣ ꯃꯇꯦꯛ ꯃꯇꯦꯛ ꯑꯗꯨꯝ ꯅꯝꯃꯛꯀꯦ꯫ ꯑꯗꯣ ꯃꯌꯥꯝ, ꯑꯩ ꯆꯥꯛ ꯊꯣꯡꯕ ꯀꯩꯀꯥꯗꯨꯗꯤꯀꯣ ꯍꯣꯕꯦ ꯍꯣꯕꯦ ꯇꯧꯕꯗ ꯚꯤꯗꯤꯑꯣ ꯅꯝꯍꯧꯗ꯭ꯔꯦꯕꯀꯣ꯫ ꯑꯗꯣ ꯀꯩꯅꯣꯅꯦ, ꯀꯥꯡꯉꯧꯅꯦ, ꯀꯥꯡꯉꯧꯁꯦ ꯑꯂꯨꯅꯦ, ꯈꯥꯃꯦꯟꯅꯦ, ꯗꯦꯕꯤꯅꯦ, ꯑꯗꯨꯒ ꯁꯤꯅ ꯂꯩꯋꯥ ꯏꯔꯣꯟꯕꯅꯦꯕꯀꯣ꯫ ꯁꯤꯁꯦ ꯑꯝꯇ ꯐꯠ ꯐꯠ ꯆꯥꯊꯣꯛꯑꯒꯦ, ꯈꯨꯠ ꯍꯥꯝꯃꯦꯀꯣ꯫ ꯁꯤ ꯐꯠ ꯐꯠ ꯆꯥꯊꯣꯛꯑꯅꯤ, ꯑꯗꯨꯒ ꯆꯠꯂꯅꯤ꯫ ꯍꯦꯜꯂꯁꯤ ꯃꯣꯏꯁꯨ ꯊꯣꯛꯂꯛꯑꯦꯗꯤ ꯍꯥꯏꯕꯅꯤ꯫ ꯃꯌꯥꯝ, ꯉꯁꯤꯗꯤ ꯀꯩꯅꯣꯅꯤꯀꯣ, ꯆꯥꯛ ꯀꯩꯁꯨ ꯌꯥꯝ ꯌꯥꯝꯗꯕꯅꯦ꯫ ꯃꯌꯥꯝ, ꯑꯩ ꯆꯥꯛ ꯀꯩꯁꯨ ꯌꯥꯝ ꯆꯥꯗꯦꯕ꯫ ꯌꯨꯝꯗ ꯗꯥꯏꯔꯦꯛ ꯆꯥꯗꯦ, ꯃꯨꯛꯕꯥꯡ ꯇꯧꯕ ꯑꯗꯨꯕꯨ ꯁꯨꯝ ꯃꯌꯥꯝꯒꯤ ꯅꯨꯡꯉꯥꯏꯅꯕꯅꯀꯣ ꯃꯌꯥꯝ ꯆꯥꯕꯩ ꯋꯥꯅꯤꯅ꯫ ꯉꯁꯤꯗꯣ ꯊꯕꯛ ꯑꯩꯅ ꯂꯣꯏ ꯇꯧꯋꯦꯕ꯫ ꯏꯅꯥꯎꯄꯤ ꯉꯁꯤ ꯀꯦꯕꯤꯟ ꯀ꯭ꯔꯨꯒꯤ ꯏꯟꯇꯔꯚ꯭ꯌꯨ ꯆꯠꯈꯤꯕꯀꯣ꯫ ꯑꯗꯨꯒꯤ ꯐꯖꯅ ꯆꯠꯂꯣ, ꯊꯕꯛ ꯏꯪꯈꯥꯡ ꯉꯁꯤꯗꯤ ꯂꯣꯏ ꯇꯧꯔꯒꯦꯅ꯫ ꯑꯁꯦꯡꯕꯩꯗꯤ ꯂꯥꯏꯙꯨꯛꯇꯣ ꯃꯥ ꯑꯗꯨꯝ ꯊꯥꯕꯅꯦꯕ ꯅꯨꯡꯇꯤꯒꯤ ꯑꯌꯨꯛꯇꯣ꯫ ꯑꯗꯣ ꯆꯥꯛ ꯏꯁꯤꯡꯁꯨ ꯃꯥ ꯑꯗꯨꯝ ꯊꯣꯡꯕꯅꯦꯕ꯫ ꯑꯩꯅ ꯌꯨꯝꯗ ꯑꯇꯣꯞꯄ ꯑꯗꯨꯝ ꯋꯥꯏ ꯁꯤꯠꯄ, ꯋꯥꯏ ꯇꯩꯕ, ꯀꯣꯜ ꯂꯤꯛ ꯐꯦꯡꯕ, ꯍꯥꯏꯗꯤ ꯌꯨꯝꯒꯤ ꯃꯈꯥ ꯇꯥꯕꯁꯤꯡꯗꯣ ꯑꯩꯅ ꯂꯣꯏ ꯇꯧꯋꯦꯕ꯫ ꯑꯗꯣ ꯉꯁꯤꯗꯤ ꯑꯩꯅ ꯂꯣꯏ ꯇꯧꯔꯦ, ꯃꯥ ꯏꯟꯇꯔꯚ꯭ꯌꯨ ꯂꯩꯕꯒꯤ꯫ ꯌꯥꯝ ꯆꯥꯕ ꯂꯣꯏꯔꯦ, ꯈꯤꯇꯪꯗꯤ ꯂꯦꯝꯃꯦ, ꯑꯩ ꯉꯝꯗ꯭ꯔꯦꯕꯀꯣ, ꯍꯥꯏꯗꯤ ꯀꯩꯁꯨ ꯌꯥꯝ ꯆꯥꯕ ꯉꯝꯗꯦꯕ ꯆꯥꯛꯁꯦ꯫ ꯀꯩꯅꯣ, ꯑꯌꯨꯛꯀ ꯑꯣꯏꯕꯒ ꯉꯟꯁꯨ ꯉꯜꯂꯦꯅ, ꯉꯁꯤꯗꯤ ꯑꯌꯨꯛꯁꯦ ꯌꯥꯝ ꯉꯜꯂꯦꯕ꯫ ꯑꯩ ꯅꯍꯥꯟꯈꯩ ꯑꯗꯨꯝ ꯄꯨꯡ 11 ꯑꯗꯨꯋꯥꯏꯗꯒ ꯆꯥꯏꯌꯦꯕ ꯆꯥꯛꯁꯦ, ꯑꯗꯣ ꯉꯁꯤꯗꯤ ꯉꯟꯕꯒꯤ ꯆꯥꯛꯁꯨ ꯆꯥꯕꯁꯦ ꯀꯌꯥ ꯆꯪꯗ꯭ꯔꯦ, ꯑꯗꯨꯒ ꯆꯥꯛꯁꯨ ꯈꯤꯇꯪ ꯍꯦꯟꯖꯟꯅ ꯊꯤꯖꯤꯜꯂꯦ ꯍꯥꯏꯇꯥꯔꯦ꯫ ꯑꯗꯨꯅ ꯃꯌꯥꯝ, ꯃꯈꯥ ꯇꯥꯕ ꯕ꯭ꯂꯣꯒ ꯑꯃꯨꯛ ꯌꯦꯡꯃꯤꯟꯅꯔꯁꯦ꯫ ꯗꯥꯔ ꯁꯦꯝꯕ ꯂꯧꯕ ꯂꯥꯛꯑꯦ, ꯁꯤ ꯂꯩꯔꯦ꯫ ꯏꯔꯦꯟꯁꯤ ꯂꯩꯔꯦ꯫ ꯑꯩ ꯅꯨꯡꯁꯤꯕꯅꯤ ꯏꯔꯦꯟꯅ꯫ ꯌꯥꯔꯦ, ꯆꯠꯂꯦ, ꯑꯩꯈꯣꯏ ꯊꯦꯡꯉꯦ, ꯌꯥꯔꯦ꯫ ꯍꯣꯔꯦꯟ ꯅꯪꯅꯔꯣꯏ꯫ ꯏꯔꯦꯟ! ꯆꯠꯄ ꯍꯧꯔꯦ, ꯏꯔꯦꯟ ꯂꯩꯔꯦ꯫ ꯏꯔꯦꯟ! ꯏꯔꯦꯟ, ꯑꯩ ꯎꯕꯗ ꯍꯔꯥꯎꯈ꯭ꯔꯦꯕ꯫ ꯏꯕꯥꯅꯤ ꯏꯔꯦꯟ ꯏꯕꯥꯅꯤ ꯌꯥꯝ ꯆꯥꯟꯅꯖꯕꯅꯦ꯫ ꯑꯗꯨ ꯃꯌꯥꯝ, ꯍꯔꯥꯎꯔꯤꯁꯤꯗꯤ꯫ ꯑꯗꯨ ꯃꯌꯥꯝ ꯃꯐꯝ ꯌꯧꯔꯀꯥꯟꯗ ꯎꯠꯂꯛꯑꯒꯦ꯫ ꯑꯩꯈꯣꯏ ꯆꯠꯂꯤꯁꯦ ꯃꯟꯇ꯭ꯔꯤꯄꯨꯈ꯭ꯔꯤ ꯆꯠꯂꯤꯀꯣ꯫ ꯑꯗꯨꯝ ꯑꯥ ꯌꯧꯔꯀꯥꯟꯗ ꯑꯣꯏꯅ ꯎꯠꯆꯔꯛꯑꯒꯦ꯫ ꯏꯔꯦꯟ ꯆꯥꯛ ꯏꯜꯂꯤ ꯉꯥꯛꯇꯪ꯫ ꯃꯣꯏ ꯃꯤ ꯂꯥꯛꯄ ꯉꯥꯏꯔꯤꯕꯀꯣ, ꯏꯁꯩꯒꯤ꯫ ꯑꯗꯨꯒꯤ ꯏꯔꯦꯟ ꯆꯥꯛ ꯏꯜꯂꯤ꯫ ꯏꯔꯦꯟ, ꯃꯥꯏ ꯆꯥꯛꯁꯤ ꯃꯌꯥꯝꯅ ꯌꯥꯝ ꯇꯣꯏꯅ ꯍꯪꯕꯗꯣ ꯀꯩ ꯀꯩꯅꯣ? ꯑꯣ, ꯏꯁꯥꯁꯦ ꯉꯁꯤ ꯉꯥꯒ ꯆꯥꯛꯀ ꯑꯣꯡꯂꯤ, ꯏꯁꯤꯡꯒ ꯊꯨꯝꯒ꯫ ꯑꯗꯨꯒ ꯏꯔꯦꯟ ꯌꯥꯝ ꯍꯥꯎꯅ ꯆꯥꯔꯤ꯫ ꯏꯔꯦꯟ ꯆꯥꯁꯜꯂꯣ, ꯍꯣꯔꯦꯟ ꯀꯞꯅꯤꯡꯉꯛꯇꯅꯕ꯫ ꯁꯥꯎꯏꯍꯦ꯫ ꯃꯌꯥꯝ ꯉꯥꯛꯇ ꯉꯥꯏꯔꯦ, ꯑꯩꯒꯤ ꯗ꯭ꯌꯨꯇꯤ ꯇꯥꯗꯧꯕ ꯀꯨꯏꯗ꯭ꯔꯦ꯫ ꯉꯥꯏꯍꯥꯛ ꯂꯩꯔ ꯑꯩ ꯗ꯭ꯌꯨꯇꯤ ꯑꯃ ꯇꯥꯔꯛꯑꯅꯤ꯫ ꯆꯦꯕꯤ, ꯅꯍꯥꯟ ꯑꯩꯈꯣꯏ ꯕꯥꯅ ꯅꯪꯉꯣꯟꯗ ꯉꯥꯡꯕꯗꯣ, ꯅꯪ ꯁꯥꯎꯅꯤꯡꯕ꯭ꯔꯥꯅꯦ? ꯑꯁ, ꯑꯩ ꯑꯗꯨꯝ ꯀꯩꯝ ꯈꯟꯗꯦ꯫ ꯀꯩꯝ ꯈꯟꯗꯦꯗꯤ, ꯐꯥꯒꯤꯗꯨꯗ ꯉꯥꯡꯕ ꯄꯣꯠꯅꯤꯅ ꯑꯩꯗꯤ ꯅꯣꯛꯄꯗ ꯋꯥꯟꯊꯒꯦ ꯇꯧꯋꯦ ꯁꯣꯝꯗ꯫ ꯑꯩꯈꯣꯏ ꯁꯥꯎꯅꯕꯅ ꯑꯩꯅ ꯁꯣꯝꯗ ꯉꯥꯡꯉꯤ ꯃꯌꯥꯝꯁꯦ꯫ ꯑꯗꯨꯅꯦ꯫ ꯍꯥꯏꯕꯗꯤ ꯇꯤꯇꯨ ꯑꯩꯈꯣꯏꯕꯨ ꯀꯩꯗꯧꯒꯦ ꯀꯩꯅꯣ? ꯀꯥꯏꯅ ꯇꯧꯔꯦ꯫ ꯍꯦꯛ! ꯅꯪ ꯌꯨꯝꯗ ꯂꯥꯛ ꯐꯨꯔꯥ? ꯅꯪ ꯂꯩꯔꯝꯃꯣ, ꯅꯪ ꯍꯌꯦꯡ ꯑꯁ ꯈꯪꯅꯤ ꯅꯪ꯫ ꯑꯗꯣ ꯍꯥꯏꯗꯤ, ꯑꯗꯣ ꯑꯩꯒꯤ ꯀꯩꯅꯣꯗꯨꯒꯤ ꯀꯃꯦꯟ ꯃꯌꯥꯝꯗꯣꯀꯣ, ꯑꯅꯝꯕꯅ ꯑꯟꯗꯔꯁꯇꯦꯟ ꯇꯧꯕꯤ, ꯍꯥꯏꯕꯗꯤ ꯈꯔ ꯈꯛꯇꯅꯦꯕ, ꯈꯔ ꯆꯦꯕꯦꯝꯅ ꯉꯥꯡꯕꯤꯕꯗꯣ ꯅꯨꯡꯉꯥꯏꯇꯦ ꯈꯣꯠꯇꯦꯅ ꯍꯥꯏꯕ ꯌꯥꯎꯋꯦ ꯀꯃꯦꯟꯗ꯫ ꯀꯩꯅꯣ, ꯏꯄꯥꯅ ꯉꯥꯡꯕꯕꯨ ꯀꯩꯗꯧꯕꯩ ꯃꯌꯥꯝꯗꯨ, ꯍꯥꯏꯗꯤ ꯂꯝ ꯍꯦꯜꯂꯗꯤ ꯃꯃꯥ ꯃꯄꯥꯅ ꯉꯥꯡꯕꯁꯦ ꯍꯧꯅ ꯁꯥꯅꯤ ꯅꯠꯇ꯭ꯔꯥ? ꯍꯧꯅ ꯁꯥꯅꯤ꯫ ꯑꯗꯣ ꯑꯩꯈꯣꯏ ꯑꯗꯣ ꯄꯥꯝꯖꯗꯕꯩꯅꯤꯀꯣ, ꯄꯥꯝꯕ ꯃꯤ, ꯍꯥꯏꯗꯤ ꯑꯩꯈꯣꯏꯅ ꯄꯥꯝꯖꯩ, ꯄꯥꯝꯗꯕ ꯍꯥꯏꯕꯗꯤ ꯂꯩꯇꯦ꯫ ꯃꯥꯅꯦ꯫ ꯑꯗꯩ ꯃꯤ ꯑꯗꯨꯝ ꯑꯄꯥꯝꯕ, ꯑꯗꯒꯤ ꯏꯃꯨꯡ ꯃꯅꯨꯡ ꯌꯥꯕ ꯈꯣꯠꯄ ꯑꯗꯨꯝ ꯂꯩ, ꯃꯥꯒꯤ ꯑꯣꯏꯅ ꯑꯗꯨꯝ ꯄꯥꯝꯖꯗꯕ꯫ ꯑꯩꯈꯣꯏ ꯕꯥꯗꯤ ꯇꯨꯇꯨꯒꯨꯝꯕꯁꯦ ꯌꯥꯗꯦꯕ꯫ ꯀꯌꯥ ꯄꯥꯝꯖꯗꯕꯅꯦ꯫ ꯄꯥꯝꯗꯕꯒꯤꯅꯦꯕ꯫ ꯑꯗꯨꯅꯤꯗ, ꯑꯗꯣ ꯅꯪ ꯌꯥꯝ ꯇꯨꯝꯅꯤꯡꯕ꯫ ꯉꯁꯤꯗꯤ ꯉꯟꯅ ꯍꯧꯒꯠꯂꯦꯕꯀꯣ, ꯑꯗꯨꯒꯤ ꯑꯩꯁꯦ ꯈꯔ ꯇꯨꯝꯅꯤꯡꯕ ꯍꯥꯏꯇꯥꯔꯦ꯫ ꯄꯨꯡ 10 ꯍꯦꯜꯂꯦ꯫ ꯑꯗꯨ ꯍꯥꯏꯕ ꯌꯥꯕ ꯋꯥꯔꯥ? ꯉꯁꯤꯅ ꯊꯕꯛ ꯂꯩꯌꯦꯅ꯫ ꯊꯥꯖꯅꯤꯡꯕ ꯊꯥꯖꯔꯣ, ꯊꯥꯖꯅꯤꯡꯗꯕ ꯃꯤ ꯊꯥꯖꯕꯤꯌꯨ꯫ ꯑꯗꯨꯒꯤ ꯑꯩꯁꯦ ꯈꯤꯇꯪ ꯇꯨꯝꯅꯤꯡꯕ ꯍꯥꯏꯇꯥꯔꯦ, ꯑꯗꯨꯒꯤꯅꯦ꯫ ꯌꯥꯝ ꯃꯈꯥ ꯂꯥꯎ, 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 ꯂꯥꯎ꯫ ꯑꯩꯈꯣꯏ ꯌꯧꯔꯦ꯫ ꯂꯣꯏ ꯍꯥꯞꯆꯜꯂꯣ, ꯂꯣꯏ ꯍꯥꯞꯆꯜꯂꯣ꯫ ꯃꯌꯥꯝ, ꯆꯦꯕꯦꯝꯗꯣ ꯏꯁꯩ ꯁꯛꯄ ꯆꯪꯈ꯭ꯔꯦꯕꯀꯣ, ꯑꯗꯨꯒꯤ ꯏꯔꯦꯟ ꯁꯦꯟꯅꯔꯒ ꯑꯩ ꯏꯔꯦꯟ ꯗ꯭ꯌꯨꯇꯤ ꯇꯥꯍꯧꯔꯦ꯫ ꯏꯔꯦꯟ, ꯃꯃꯥ, ꯉꯁꯥꯏꯗꯒꯤ ꯃꯃꯥ, ꯃꯃꯥꯅ꯫ ꯃꯄꯥꯒꯤ ꯃꯆꯥꯅꯦ꯫ ꯉꯥꯏꯍꯥꯛ ꯄꯣꯝ, ꯉꯥꯏꯍꯥꯛ ꯊꯥꯗꯣꯛ ꯇꯧꯒꯦ ꯇꯧꯕꯅꯦꯕꯀꯣ꯫ ꯍꯥꯏꯕꯗꯤ ꯃꯥꯁꯦ ꯍꯧꯖꯤꯛ ꯆꯠꯄ ꯍꯧꯕꯩ ꯌꯥꯝ ꯆꯠꯅꯤꯡꯕ, ꯑꯗꯨꯒ ꯅꯤꯡꯉꯥꯏꯁꯨ ꯇꯧꯕ꯫ ꯉꯁꯥꯏ ꯅꯤꯡꯉꯥꯏ ꯇꯧꯅꯤ ꯃꯃꯥ ꯂꯩꯔꯤꯉꯩꯗꯗꯤ꯫ ꯀꯦꯃꯦꯔꯥ ꯃꯥꯡꯗ ꯇꯧꯏꯁꯦ ꯌꯦꯡꯉꯨ꯫ ꯅꯨꯡꯁꯤꯕꯁꯤꯗꯤ꯫ ꯍꯥ? ꯏꯔꯦꯟ, ꯏꯔꯦꯟ, ꯂꯥꯎ, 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 ꯂꯥꯎ꯫ ꯂꯥꯎꯑꯣ, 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 ꯂꯥꯎꯑꯣ꯫ ꯂꯥꯎꯑꯣ, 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 ꯂꯥꯎꯑꯣ꯫ ꯂꯥꯎꯑꯣ, ꯂꯥꯎꯑꯣ, ꯂꯥꯎꯑꯣ꯫ ꯂꯥꯎ, ꯂꯥꯎ, ꯂꯥꯎ꯫ ꯂꯥꯎ, ꯂꯥꯎ, ꯂꯥꯎ꯫ ꯂꯥꯎ, ꯂꯥꯎ꯫ ꯂꯥꯎ, ꯂꯥꯎ꯫ ꯂꯥꯎ꯫ ꯂꯥꯎ, ꯂꯥꯎ, ꯂꯥꯎ꯫ ꯇꯨꯈꯔꯦ꯫ ꯇꯨꯈꯔꯦ꯫ ꯃꯌꯥꯝ, ꯑꯉꯥꯡ ꯁꯨꯝꯈ꯭ꯔꯦ꯫ ꯌꯥꯝ ꯋꯥꯅ ꯅꯤꯡꯉꯥꯏ ꯌꯥꯝ ꯇꯧꯋꯦꯕꯀꯣ ꯃꯥꯗꯣ꯫ ꯑꯗꯨꯒꯤ ꯁꯨꯝꯗꯣꯛꯈ꯭ꯔꯦ꯫ ꯑꯁ, ꯏꯔꯦꯟꯁꯦ ꯈꯨꯋꯥ ꯑꯃꯅꯤꯅꯦ꯫ ꯑꯗꯣ ꯃꯥ ꯇꯨꯝꯈꯤꯁꯦ ꯌꯥꯝ ꯐꯔꯦ꯫ ꯀꯣꯏꯂꯦꯡ ꯂꯦꯡꯉꯦꯕ, ꯍꯥꯏꯕꯗꯤ ꯀꯩꯅꯣ ꯂꯩꯕꯒꯤꯀꯣ꯫ ꯃꯤ ꯌꯨꯝꯗ ꯂꯩꯕꯅꯤꯅꯀꯣ, ꯁꯨꯝ ꯀꯣꯏꯆꯠ ꯆꯠꯄꯗꯣ ꯅꯨꯡꯉꯥꯏꯇꯦꯅ꯫ ꯑꯗꯨꯒꯤ ꯇꯨꯝꯍꯟꯈꯔꯦ ꯁꯨꯃꯥꯏꯅ꯫ ꯑꯩꯗꯤ ꯂꯣꯏꯔꯦ, ꯑꯩ ꯍꯨꯃꯥꯡ ꯂꯣꯏꯗꯣ꯫ ꯍꯨꯃꯥꯡ ꯐꯖꯅ ꯀꯥꯡꯉꯦ, ꯂꯣꯏꯔꯦ꯫ ꯑꯩ ꯗꯤꯗꯤ ꯂꯣꯏꯔꯦ꯫ ꯁꯣꯝꯗ ꯗꯥ ꯂꯟꯆꯦꯟꯕꯅꯦ ꯆꯦꯕꯦꯝꯅꯦ ꯃꯅꯨꯡ ꯏꯁꯩ ꯁꯛꯐꯝꯗ ꯂꯩꯍꯧꯔꯦꯕ꯫ ꯑꯗꯣ ꯆꯦꯕꯦꯝ ꯏꯁꯩ ꯁꯛꯄꯒꯤ ꯑꯗꯣ ꯃꯇꯦꯛ ꯑꯃꯀꯣ ꯑꯩꯒꯤ ꯍꯥꯞꯄꯠꯂꯛꯄ, ꯈꯪꯗꯦ, ꯑꯩꯅ ꯗꯥ ꯂꯟꯆꯦꯟꯕ ꯃꯇꯦꯛ ꯑꯃ ꯅꯝꯃꯣ ꯍꯥꯏꯈꯤꯕꯅꯦ, ꯅꯝꯃꯛꯑꯗꯤ ꯑꯗꯨꯝ ꯃꯇꯦꯛ ꯑꯃꯁꯨ ꯍꯥꯞꯄꯛꯀꯦ꯫ ꯌꯥꯝ ꯐꯖꯕꯅꯦꯕ, ꯑꯩꯅ ꯈ꯭ꯋꯥꯏ ꯄꯥꯝꯕꯅꯦ꯫ ꯑꯩꯅ ꯈꯪꯗꯦ, ꯑꯩꯅ ꯄꯔꯁꯅꯦꯜ ꯑꯣꯏꯅ ꯄꯥꯝꯕꯗꯣ ꯑꯗꯨ ꯑꯣꯏꯌꯦꯕꯀꯣ꯫ ꯑꯉꯥꯡ ꯇꯨꯝꯃꯒ ꯄꯪꯈꯥꯏꯔꯒ ꯑꯩꯅ ꯕꯤꯛ ꯕꯣꯁ ꯌꯦꯡꯉꯤ꯫ Three. ꯌꯥꯕ ꯃꯥꯜꯂꯤ꯫ Two. ꯌꯦꯡꯖꯒꯦ ꯅꯪꯕꯨ ꯊꯃꯣꯏ ꯄꯦꯟꯅ, ꯅꯪꯒꯤ ꯅꯨꯡꯁꯤꯔ ꯃꯥꯏꯊꯣꯡ ꯇꯥꯖꯒꯦ, ꯅꯪꯒꯤ ꯅꯨꯡꯁꯤ ꯈꯣꯟꯖꯦꯜ ꯃꯤꯀꯨꯞ ꯈꯨꯗꯤꯡꯒꯤ꯫ ꯅꯨꯡꯁꯤꯔ ꯃꯥꯏꯊꯣꯡ ꯇꯥꯖꯒꯦ, ꯅꯪꯒꯤ ꯅꯨꯡꯁꯤ ꯈꯣꯟꯖꯦꯜ ꯃꯌꯥꯝ ꯏꯁꯩ ꯂꯣꯏꯔꯦ꯫ ꯆꯦꯕꯦꯝ ꯏꯁꯩ ꯁꯛꯇꯣꯛꯑꯝꯃꯦ꯫ ꯏꯁꯩ ꯐꯤꯅꯤꯁ꯫ ꯍꯜꯂꯛꯏ꯫ ꯉꯁꯤꯗꯤ ꯏꯔꯦꯟ ꯂꯧꯕꯁꯦ ꯌꯥꯝ ꯅꯨꯡꯉꯥꯏꯌꯦ꯫ ꯃꯥ ꯐꯖꯅ ꯇꯨꯝꯃꯦꯕꯀꯣ ꯉꯁꯤꯗꯤ꯫ ꯐꯅ ꯀꯨꯏꯅ ꯇꯨꯝꯍꯟꯕꯅꯦ ꯉꯁꯤꯗꯤ꯫ ꯏꯔꯦꯟꯁꯦ ꯅꯤꯝꯕꯨ ꯄꯥꯅꯤ ꯊꯛꯀꯦ꯫ ꯃꯃꯥ ꯅꯤꯝꯕꯨ ꯄꯥꯅꯤ ꯄꯥꯝꯕꯅꯤ, ꯃꯆꯥꯁꯨ ꯄꯥꯝꯃꯦ꯫ ꯉꯁꯤ ꯏꯁꯩ ꯑꯦꯛꯁꯄꯤꯔꯤꯌꯦꯟꯁ ꯀꯃꯥꯏꯅ ꯇꯧꯒꯦ, ꯆꯦꯕꯦꯝ? ꯑꯁ, ꯑꯗꯨꯝ ꯁꯛꯑ ꯁꯛꯑꯒ ꯑꯦꯛꯁꯄꯤꯔꯤꯌꯦꯟꯁꯁꯦ, ꯍꯥꯏꯗꯤ ꯑꯩꯅ ꯇꯝꯃꯛꯇꯅ ꯈꯣꯠꯇꯅ ꯌꯥꯝꯅ ꯍꯩꯊꯣꯏ ꯁꯤꯡꯊꯣꯏꯕꯃꯛꯇꯤ ꯅꯠꯇꯕꯅꯤꯅꯀꯣ꯫ ꯁꯛꯑ ꯁꯛꯑꯒ, ꯍꯥꯏꯗꯤ ꯃꯐꯝ ꯑꯃꯒ ꯑꯃꯒꯁꯨ ꯃꯥꯟꯅꯗꯦꯕꯀꯣ꯫ ꯑꯗꯨꯅ ꯑꯦꯛꯁꯄꯤꯔꯤꯌꯦꯟꯁ ꯃꯌꯥꯝ ꯂꯩꯔꯦ꯫ ꯑꯗꯣ ꯃꯌꯥꯝ ꯀꯣ, ꯑꯗꯨꯝ ꯑꯩꯈꯣꯏꯕꯨꯗꯤ ꯑꯗꯨꯝ ꯇꯥꯔꯛꯑꯦꯕꯀꯣ꯫ ꯆꯠꯂꯕꯗꯤ ꯇꯥꯔꯛꯑꯦ꯫ ꯑꯁ, ꯏꯁꯩꯗꯣ ꯁꯤꯃꯗꯤ ꯌꯥꯔꯣꯏ, ꯁꯤ ꯁꯦꯝꯗꯤ ꯌꯥꯔꯣꯏ꯫ ꯏꯁꯩꯗꯣ ꯌꯥꯝꯅ ꯐꯖꯕꯗꯣ ꯑꯣꯏꯕ꯫ ꯑꯩꯗꯤ ꯑꯗꯨꯝ ꯍꯥꯟꯅꯗꯩ ꯍꯧꯅꯁꯨꯀꯣ, ꯍꯥꯏꯗꯤ ꯏꯁꯩꯁꯦ ꯁꯛꯇ꯭ꯔꯤꯉꯩꯗꯁꯨ ꯃꯥꯒꯤ ꯏꯁꯩꯒꯤ ꯈꯨꯁꯛ, ꯑꯗꯨꯗꯩꯗꯤ ꯌꯥꯝꯅ ꯐꯖꯕꯗꯣ, ꯑꯩ ꯉꯁꯥꯏꯗꯨꯁꯨ ꯃꯌꯥꯝꯅ ꯑꯗꯨꯝ ꯍꯟꯖꯤꯟ ꯍꯟꯖꯤꯟ ꯍꯥꯏꯗꯨꯅ, ꯍꯥꯏꯗꯤ ꯏꯁꯩ ꯌꯥꯝ ꯐꯖꯕ ꯏꯁꯩ ꯑꯣꯏꯔꯦ꯫ ꯑꯗꯨꯝ ꯃꯌꯥꯝꯅꯁꯨ ꯌꯥꯝ ꯇꯥꯝꯕ ꯏꯁꯩꯗꯤ ꯁꯤꯕꯨꯗꯤ ꯑꯣꯏꯔꯅꯤ꯫ ꯁꯤꯗ ꯁꯨꯄꯔ ꯍꯤꯠ ꯆꯠꯀꯅꯦꯕꯀꯣ꯫ ꯑꯗꯣ ꯃꯌꯥꯝ ꯉꯥꯏꯕꯤꯌꯣ꯫ ꯑꯆꯥꯄꯣꯠꯁꯨ ꯃꯌꯥꯝ ꯆꯥꯔꯛꯑꯦ, ꯑꯗꯣ ꯑꯣꯔꯗꯔꯗꯤ ꯃꯌꯥꯝ ꯇꯧꯈꯤꯕꯅꯦꯕꯀꯣ꯫ ꯑꯗꯣ ꯑꯔꯥꯛꯄ ꯍꯥꯟꯅ ꯆꯥꯔꯦ, ꯑꯩꯈꯣꯏꯁꯦ ꯂꯥꯝꯃꯟꯈꯤꯗꯅ꯫ ꯑꯗꯣ ꯍꯥꯎꯋꯦ, ꯍꯥꯎ ꯍꯥꯎꯅ ꯆꯥꯔꯤ ꯑꯩꯈꯣꯏ꯫ ꯃꯌꯥꯝ, ꯑꯩ ꯌꯨꯝ ꯌꯧꯔꯦ꯫ ꯗꯥ ꯂꯟꯆꯦꯟꯕꯅ ꯊꯤꯟꯕꯤꯔꯝꯃꯦ꯫ ꯑꯗꯣ, ꯑꯣ ꯕꯥ, ꯑꯣ ꯕꯥ꯫ ꯍꯥꯎ꯫ ꯃꯃꯥꯡꯒꯤ ꯇꯦꯇꯨꯒꯤ ꯑꯩꯅ ꯅꯉꯣꯟꯗ ꯄ꯭ꯔꯦꯡ ꯇꯧꯕꯗꯣ, ꯑꯗꯨꯗꯅꯦ, ꯑꯩꯈꯣꯏ ꯕꯥ ꯎꯠꯂꯛꯀꯦꯀꯣ ꯃꯌꯥꯝ꯫ ꯇꯦꯇꯨꯒꯤ ꯄ꯭ꯔꯦꯡ ꯇꯧꯕꯗꯣ, ꯑꯗꯨꯗꯅꯦ, ꯃꯤꯅꯅꯦ, ꯇꯦꯇꯨ ꯍꯛꯄ ꯈꯨꯗꯤꯡꯃꯛꯁꯦ, ꯍꯥꯏꯗꯤ, ꯐꯖꯕ ꯂꯣꯟꯗꯅꯦꯀꯣ, ꯑꯗꯨꯝ ꯀꯃꯦꯟꯗ ꯃꯣꯏꯅ ꯍꯥꯏꯅꯩ, "ꯇꯦꯇꯨ ꯍꯛꯄ ꯈꯨꯗꯤꯡꯃꯛ ꯀꯩꯅꯣ ꯇꯧꯗꯦ, ꯍꯥꯏꯗꯤ ꯃꯊꯣꯡ ꯆꯥꯗꯕ ꯑꯣꯏꯗꯦ ꯈꯣꯠꯇꯦꯅ" ꯍꯥꯏꯔꯛꯑꯦꯕ꯫ ꯑꯗꯨꯒꯤ ꯃꯇꯥꯡꯗ ꯅꯪ ꯀꯩ ꯍꯥꯏꯅꯤꯡꯉꯦ? ꯍꯥꯏꯗꯤ ꯑꯗꯨꯃꯥꯏꯅ ꯈꯔ ꯅꯨꯡꯉꯥꯏꯅꯗꯕ ꯌꯥꯎꯔꯦꯕ ꯀꯃꯦꯟꯗ, ꯍꯥꯏꯕꯗꯤ, ꯅꯪꯅ ꯇꯦꯇꯨ ꯍꯛꯄ ꯈꯨꯗꯤꯡꯃꯛ, ꯇꯦꯇꯨ ꯍꯛꯄꯗ ꯃꯊꯣꯡ ꯆꯥꯕ꯭ꯔꯣꯅ ꯍꯥꯏꯕꯗꯣ꯫ ꯑꯣ, ꯃꯌꯥꯝꯗ ꯑꯩ ꯀꯩꯅꯣꯝꯇ ꯍꯥꯏꯖꯒꯦ꯫ ꯇꯦꯇꯨ ꯍꯛꯄ ꯍꯥꯏꯕꯁꯤ ꯃꯊꯣꯡ, ꯑꯩꯅ ꯍꯥꯏꯕꯗꯨꯗꯤ ꯇꯦꯇꯨ ꯍꯛꯄ ꯈꯨꯗꯤꯡꯃꯛꯇ ꯍꯥꯏꯕ ꯅꯠꯇꯦ꯫ ꯑꯩꯅ ꯍꯥꯏꯕꯗꯨꯗꯤ ꯑꯩꯈꯣꯏꯒꯤ ꯏꯆꯥꯁꯤꯡ ꯑꯗꯩ ꯑꯩꯈꯣꯏꯒꯤ ꯄꯥꯔꯤ ꯄꯨꯔꯤ ꯍꯥꯏꯕ ꯇꯥꯔꯦ, ꯑꯃꯠꯇ ꯇꯦꯇꯨ ꯍꯛꯇꯦ꯫ ꯍꯛꯇꯕꯅ ꯃꯔꯝ ꯑꯣꯏꯔꯒ ꯃꯥꯅ ꯐꯣꯂꯣ ꯇꯧꯗꯕꯗꯨꯗ ꯑꯩꯅ ꯃꯉꯣꯟꯗ ꯉꯥꯡꯕꯅꯤ꯫ ꯑꯗꯣ ꯇꯦꯇꯨ ꯍꯛꯄ ꯈꯨꯗꯤꯡꯃꯛ ꯐꯠꯇꯕ ꯃꯤ ꯑꯣꯏ ꯍꯥꯏꯕꯗꯤ ꯂꯩꯇꯦ, ꯑꯩ ꯋꯥꯈꯜꯗ꯫ ꯇꯦꯇꯨ ꯍꯛꯄ ꯃꯥꯏ ꯃꯥꯒꯤ ꯄ꯭ꯔꯣꯐꯦꯁꯟꯒꯤ ꯃꯇꯨꯡ ꯏꯟꯅ ꯇꯦꯇꯨ ꯍꯛꯄ ꯃꯌꯥꯝ ꯂꯩ, ꯁꯤꯡꯒꯔꯗꯁꯨ ꯂꯩꯌꯦ, ꯑꯇꯩ ꯑꯇꯩ ꯃꯌꯥꯝ ꯂꯩ꯫ ꯑꯗꯣ ꯃꯈꯣꯏꯗꯣ ꯃꯣꯏ ꯃꯣꯏꯒꯤ ꯄ꯭ꯔꯣꯐꯦꯁꯟꯒꯤ ꯃꯇꯨꯡ ꯏꯟꯅ ꯍꯛꯆꯕꯅꯤ꯫ ꯃꯗꯨꯗ ꯑꯩꯈꯣꯏꯅ ꯅꯪꯒꯤ ꯇꯦꯇꯨꯗꯣ ꯐꯖꯗꯦ ꯍꯥꯏꯕ ꯌꯥꯄꯣꯟꯇꯦ꯫ ꯇꯧꯕꯇꯕꯨ ꯑꯩꯗꯤ ꯑꯩꯈꯣꯏꯒꯤ ꯏꯃꯨꯡ ꯃꯅꯨꯡꯗ ꯇꯦꯇꯨ ꯍꯛꯄ ꯑꯝꯇ ꯌꯥꯎꯗꯕꯅꯤꯅ, ꯑꯗꯣ ꯃꯥꯅ ꯍꯛꯄꯗꯨ ꯀꯔꯤꯒꯤꯅꯣ, ꯃꯗꯨ ꯇꯧꯒꯅꯨ, ꯑꯩꯈꯣꯏꯒꯤ ꯄꯥꯔꯤ ꯄꯨꯔꯤꯗꯤ ꯌꯥꯎꯗꯦ, ꯅꯨꯡꯉꯥꯏꯇꯦꯅ ꯃꯉꯣꯟꯗ ꯉꯥꯡꯕꯒꯤ ꯋꯥꯅꯤ꯫ ꯃꯌꯥꯝꯗ ꯇꯦꯇꯨ ꯍꯛꯄ ꯈꯨꯗꯤꯡꯃꯛ ꯐꯠꯇꯦ ꯍꯥꯏꯕꯗꯨꯗꯤ ꯑꯩꯅ ꯍꯥꯏꯈꯤꯕ ꯂꯩꯇꯦ꯫ ꯑꯗ ꯍꯥꯏꯐꯝꯁꯨ ꯊꯣꯛꯇꯦ, ꯃꯔꯝꯗꯤ ꯇꯦꯇꯨ ꯍꯥꯏꯕꯁꯦ ꯃꯥꯏ ꯃꯥꯒꯤ ꯄ꯭ꯔꯣꯐꯦꯁꯟꯒꯤ ꯃꯇꯨꯡ ꯏꯟꯅ ꯇꯧꯕ ꯉꯥꯛꯇꯅꯦꯅ ꯑꯗꯨꯃꯥꯏꯅ ꯇꯧꯗꯅ ꯑꯩ ꯍꯥꯏ꯫ ꯅꯍꯥꯟꯒꯤꯗꯣ ꯕꯕꯥꯅꯁꯨ ꯌꯥꯝ ꯁꯥꯎꯕꯗꯣ, ꯃꯤꯑꯣꯏꯕ ꯑꯩ ꯁꯥꯎꯔꯗꯤ ꯋꯥꯁꯦ ꯍꯥꯏꯅꯤ ꯍꯥꯏꯔꯣꯏ ꯈꯪꯗꯕꯅꯦꯕꯀꯣ꯫ ꯍꯥꯏꯕꯗꯤ ꯉꯥꯛꯇꯪꯗꯨꯗ ꯃꯥꯁꯨ ꯁꯥꯎꯕꯩ ꯃꯌꯥꯏꯅꯕꯨꯗꯤ ꯀꯩꯅꯣ ꯇꯧꯕꯅꯦ꯫ ꯑꯗꯨꯕꯨ ꯃꯌꯥꯝ ꯑꯩꯈꯣꯏ ꯕꯥꯅ ꯍꯥꯏꯗꯤ ꯅꯨꯡꯉꯥꯏꯇꯕ ꯍꯥꯏꯇꯥꯔꯦ, ꯍꯥꯏꯗꯤ ꯑꯁ, ꯈꯔ ꯀꯃꯦꯟꯗ ꯍꯥꯏꯌꯦꯕ, "ꯑꯁ, ꯑꯩꯁꯨ ꯇꯦꯇꯨ ꯍꯛꯑꯦ, ꯑꯗꯣ ꯑꯩ ꯉꯥꯎꯁꯤꯟꯅꯗꯦ, ꯑꯩ ꯑꯗꯨꯃꯥꯏꯅ ꯃꯊꯣꯡ ꯆꯥꯗꯕꯗꯤ ꯑꯣꯏꯗꯦ" ꯀꯥꯏ ꯀꯃꯦꯟꯗ ꯍꯥꯏꯕ ꯌꯥꯎꯋꯦꯕ꯫ ꯑꯗ ꯁꯨꯝ ꯑꯗꯨꯝ ꯍꯥꯏꯗꯤ ꯅꯨꯡꯉꯥꯏꯇꯕ ꯍꯥꯏꯇꯥꯔꯦꯀꯣ꯫ ꯑꯗꯣ ꯑꯗꯨꯃꯥꯏꯅ ꯌꯥꯝ ꯂꯥꯟꯅ ꯈꯟꯈꯤꯕꯁꯨ ꯅꯨꯡꯉꯥꯏꯇꯕ꯫ ꯑꯗꯨꯒꯤ ꯑꯗꯨꯝ ꯃꯌꯥꯝ ꯑꯩꯈꯣꯏ ꯕꯥꯗ ꯑꯗꯨꯝ ꯀꯩꯅꯣ ꯇꯧꯔꯛꯄꯅꯦ꯫ ꯑꯗꯨ ꯃꯌꯥꯝ ꯉꯁꯤꯒꯤ ꯚꯤꯗꯤꯑꯣꯁꯦ ꯃꯌꯥꯝ ꯅꯨꯡꯉꯥꯏꯕ꯭ꯔꯥ ꯅꯨꯡꯉꯥꯏꯇꯕ꯭ꯔꯥ ꯀꯃꯦꯟ ꯍꯥꯏꯕꯤꯔꯝꯃꯣ ꯉꯁꯤꯒꯤ ꯕ꯭ꯂꯣꯒꯁꯦ꯫ ꯑꯗꯨꯒ ꯑꯩꯅ ꯉꯁꯥꯏ ꯎꯠꯈꯤꯕ ꯑꯃ ꯀꯩꯅꯣꯒꯤ ꯑꯒꯥꯔꯣꯒꯤ ꯀꯩꯅꯣꯁꯦ, ꯍꯦꯌꯔ ꯗ꯭ꯔꯥꯏꯌꯔꯁꯦ ꯃꯌꯥꯝ ꯄꯥꯝꯕ ꯌꯥꯎ ꯇꯥꯔꯗꯤ, ꯗꯤꯁꯀ꯭ꯔꯤꯞꯁꯟꯗ ꯂꯤꯡ ꯍꯥꯞꯄꯅꯦ, ꯃꯌꯥꯝ ꯆꯪꯉꯒ ꯑꯗꯨꯝ ꯂꯩꯕ ꯈꯣꯠꯄ ꯌꯥꯒꯅꯤ꯫ ꯁꯤꯖꯤꯟꯅꯕꯁꯨ ꯌꯥꯝ ꯅꯨꯡꯉꯥꯏꯌꯦꯕꯀꯣ꯫ ꯑꯗꯨ ꯍꯥꯏꯔꯝꯃꯤ, ꯚꯤꯗꯤꯑꯣꯁꯦ ꯁ꯭ꯋꯥꯏ ꯂꯣꯏꯁꯤꯟꯖꯔꯒꯦ ꯃꯌꯥꯝ꯫ ꯑꯩꯈꯣꯏ ꯕꯥꯁꯦ ꯀꯣꯏꯁꯟ ꯁꯦꯝꯃꯤꯌꯦ, ꯀ꯭ꯂꯥꯁ 8ꯀꯤꯀꯣ, ꯅꯣꯕꯣꯗꯤꯌꯥꯒꯤ꯫ ꯃꯥꯅ ꯁꯨꯇꯤ ꯄꯤꯔꯤꯉꯩꯗ ꯁꯦꯝꯗꯣꯛꯍꯧꯕ ꯍꯥꯏꯇꯥꯔꯦ, ꯀꯣꯝꯅꯕꯅ꯫ ꯑꯗꯨ ꯃꯌꯥꯝ ꯉꯁꯤ ꯚꯤꯗꯤꯑꯣ ꯁ꯭ꯋꯥꯏ ꯂꯣꯏꯁꯤꯟꯖꯔꯒꯦ ꯃꯌꯥꯝ꯫ ꯅꯨꯡꯉꯥꯏ ꯇꯥꯔꯗꯤ ꯂꯥꯏꯛ, ꯁꯤꯌꯔ, ꯁꯕꯁꯀ꯭ꯔꯥꯏꯕ ꯇꯧꯕꯤꯔꯝꯃꯣ꯫ ꯕꯥꯏ꯫